ꯇꯥꯕꯤꯔꯤꯕꯁꯤꯡꯕꯨ ꯃꯅꯤꯄꯨꯔꯤ ꯂꯥꯏꯆꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯃꯍꯥꯔꯥꯅꯤ ꯍꯤꯡꯆꯥꯕꯤ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯆꯥꯎꯔꯕ ꯎꯃꯪ ꯑꯃꯒꯤ ꯆꯤꯗꯥꯏꯗ ꯂꯩꯕ ꯈꯨꯡꯒꯪ ꯃꯆꯥ ꯑꯃꯗ ꯆꯟꯗꯨꯔꯤ ꯀꯧꯕꯤ ꯍꯅꯨꯕꯤ ꯑꯃ ꯂꯩꯔꯝꯃꯤ꯫ ꯃꯍꯥꯛꯀꯤ ꯃꯁꯨꯅꯨꯄꯤ ꯌꯦꯡꯕꯗ ꯑꯁꯨꯛꯀꯤ ꯃꯇꯤꯛ ꯐꯖꯔꯕꯤ, ꯃꯁꯛ ꯃꯇꯧ ꯆꯪꯈꯣꯜꯂꯕꯤ ꯃꯁꯨꯅꯨꯄꯤ ꯑꯃꯁꯨ ꯂꯩꯔꯝꯃꯤ꯫ ꯃꯁꯨ ꯃꯕꯦꯟꯁꯦ ꯌꯥꯝꯅ ꯅꯨꯡꯁꯤ ꯆꯥꯟꯅꯅ ꯂꯩꯃꯤꯟꯅꯕꯇ ꯅꯠꯇꯅ ꯂꯩꯀꯥꯏ ꯑꯗꯨꯒꯤ ꯃꯤꯑꯣꯏꯁꯤꯡꯅꯁꯨ ꯌꯥꯝꯅ ꯅꯨꯡꯁꯤꯕꯤꯔꯝꯃꯤ꯫ ꯃꯇꯧ ꯑꯁꯨꯝꯅ ꯆꯟꯗꯨꯔꯤ ꯍꯥꯏꯔꯤꯕ ꯍꯅꯨꯕꯤ ꯑꯁꯤꯒꯤ ꯃꯁꯨꯅꯨꯄꯤ ꯕꯥꯅꯨ ꯑꯁꯦ ꯃꯍꯥꯛꯀꯤ ꯐꯖꯕ ꯑꯁꯤꯅ ꯂꯩꯀꯥꯏ ꯑꯗꯨꯒꯤ ꯃꯤꯑꯣꯏꯁꯤꯡꯗꯒꯤ ꯃꯔꯤ ꯃꯔꯤ ꯑꯁꯨꯝ ꯁꯟꯗꯣꯛꯈꯤꯗꯨꯅ ꯍꯧꯖꯤꯛꯇꯤ ꯂꯩꯕꯥꯛ ꯁꯔꯥ ꯁꯟꯈ꯭ꯔꯦ꯫ ꯆꯟꯗꯨꯔꯤ ꯑꯃꯗꯤ ꯃꯍꯥꯛꯀꯤ ꯃꯁꯨꯅꯨꯄꯤ ꯕꯥꯅꯨꯅ ꯂꯩꯔꯤꯕ ꯈꯨꯡꯒꯪ ꯑꯗꯨꯒꯤ ꯍꯦꯛ ꯅꯥꯀꯟꯗ ꯂꯩꯔꯤꯕ ꯆꯥꯎꯔꯕ ꯎꯃꯪ ꯑꯗꯨꯒꯤ ꯃꯅꯨꯡꯗ ꯍꯤꯡꯆꯥꯕꯤ ꯑꯃꯁꯨ ꯂꯩꯕ ꯑꯣꯏꯔꯤ꯫ ꯍꯥꯏꯔꯤꯕ ꯎꯃꯪ ꯑꯁꯤꯒꯤ ꯃꯅꯨꯡꯗ ꯂꯩꯔꯤꯕ ꯍꯤꯡꯆꯥꯕꯤ ꯑꯁꯤꯅꯁꯨ ꯕꯥꯅꯨ ꯍꯥꯏꯔꯤꯕ ꯅꯨꯄꯤ ꯃꯆꯥ ꯑꯁꯤꯕꯨ ꯌꯥꯝꯅ ꯀꯂꯛꯂꯝꯃꯤ꯫ ꯃꯔꯝ ꯑꯗꯨꯅ ꯃꯍꯥꯛꯅ ꯑꯊꯥꯞꯄ ꯎꯃꯪ ꯑꯗꯨꯗꯒꯤ ꯋꯥꯡꯂꯕ ꯎ ꯑꯃꯒꯤ ꯃꯇꯣꯟꯗ ꯀꯥꯈꯠꯇꯨꯅ ꯅꯨꯃꯤꯠ ꯈꯨꯗꯤꯡꯒꯤ ꯕꯥꯅꯨꯕꯨ ꯌꯦꯡꯖꯔꯝꯃꯤ꯫ ꯕꯥꯅꯨꯒꯤ ꯃꯁꯛ ꯃꯇꯧ ꯐꯖꯔꯕ ꯆꯪꯈꯣꯜꯂꯕ ꯃꯍꯥꯛꯀꯤ ꯃꯁꯥ ꯁꯥꯗꯣꯡ ꯑꯗꯨꯕꯨ ꯑꯃꯨꯛꯇꯪ ꯆꯥꯕ ꯐꯪꯖꯔꯕꯗꯤ ꯈꯟꯗꯨꯅ ꯍꯤꯡꯆꯥꯕꯤ ꯑꯗꯣ ꯃꯇꯤꯟ ꯀꯨꯠ ꯀꯨꯠ ꯌꯣꯠꯇꯨꯅ ꯅꯨꯃꯤꯠ ꯈꯨꯗꯤꯡꯒꯤ ꯈꯥꯡꯂꯝꯃꯤ꯫ ꯑꯁꯨꯝꯅ ꯇꯧꯗꯨꯅ ꯕꯥꯅꯨ ꯅꯣꯡꯃ ꯅꯣꯡꯃꯒꯤ ꯆꯥꯎꯈꯠꯂꯛꯄꯅ ꯂꯩꯁꯥꯕꯤ ꯐꯥꯔꯛꯂꯕꯗ ꯃꯍꯥꯛꯀꯤ ꯐꯖꯕꯁꯨ ꯍꯦꯟꯒꯠꯂꯛꯂꯤ꯫ ꯑꯁꯨꯝꯅ ꯇꯧꯗꯨꯅ ꯕꯥꯅꯨꯅ ꯂꯩꯁꯥꯕꯤ ꯐꯥꯔꯛꯄ ꯃꯇꯝ ꯑꯗꯨꯗ ꯂꯩꯕꯥꯛ ꯑꯗꯨꯗ ꯂꯩꯔꯤꯕ ꯅꯤꯡꯊꯧ ꯑꯗꯨꯒꯤ ꯃꯆꯥꯅꯨꯄꯥ ꯔꯥꯖꯀꯨꯃꯥꯔ ꯑꯗꯨ ꯅꯨꯄꯤꯒꯤ ꯈꯟꯕꯒꯤ ꯊꯧꯔꯝ ꯄꯥꯡꯊꯣꯛꯅꯅꯕꯒꯤ ꯃꯇꯝ ꯌꯧꯁꯤꯜꯂꯛꯂꯤ꯫ ꯃꯇꯝ ꯑꯗꯨꯗ ꯔꯥꯖꯀꯨꯃꯥꯔ ꯑꯗꯨꯒꯤꯅꯤ ꯍꯥꯏꯗꯨꯅ ꯅꯨꯄꯤ ꯃꯌꯥꯝ, ꯔꯥꯖꯀꯨꯃꯥꯔꯤ ꯃꯌꯥꯝ ꯑꯃ ꯂꯩꯕꯥꯛ ꯂꯩꯕꯥꯛꯇꯒꯤ ꯂꯥꯛꯂꯝꯃꯤ꯫ ꯑꯗꯨꯕꯨ ꯔꯥꯖꯀꯨꯃꯥꯔ ꯑꯗꯨꯅ ꯁꯨꯡꯄꯥꯝ ꯄꯥꯝꯂꯝꯗꯦ꯫ ꯍꯥꯏꯔꯤꯕ ꯔꯥꯖꯀꯨꯃꯥꯔ ꯑꯗꯨꯅ ꯃꯍꯥꯛꯀꯤ ꯇꯥꯂꯣꯏ ꯑꯣꯏꯅꯅꯕꯒꯤꯗꯃꯛꯇ ꯂꯥꯛꯂꯤꯕ ꯔꯥꯖꯀꯨꯃꯥꯔꯤꯁꯤꯡ ꯑꯗꯨꯗ ꯍꯪꯉꯤ, "ꯅꯍꯥꯛ ꯐꯤ ꯁꯥꯕ ꯍꯩꯕ꯭ꯔꯥ? ꯐꯤ ꯂꯣꯟꯕ ꯍꯩꯕ꯭ꯔꯥ ꯑꯃꯗꯤ ꯀꯔꯝ ꯀꯔꯝꯕ ꯃꯊꯦꯜ ꯊꯣꯡꯕ ꯍꯩꯕꯒꯦ ꯍꯥꯏꯗꯨꯅ ꯇꯠꯇꯅ ꯍꯪꯉꯤ꯫ ꯑꯗꯨꯕꯨ ꯂꯥꯛꯂꯤꯕ ꯔꯥꯖꯀꯨꯃꯥꯔꯤꯁꯤꯡ ꯑꯗꯨꯗꯤ ꯑꯗꯨꯒꯨꯝꯕ ꯑꯃꯠꯇ ꯍꯩꯔꯝꯗꯦ꯫ ꯅꯤꯡꯊꯧꯒꯤ ꯃꯆꯥꯅꯨꯄꯤꯅꯤ ꯍꯥꯏꯗꯨꯅ ꯀꯦꯅ ꯃꯧꯅ ꯌꯣꯛꯄꯅ ꯅꯤꯡꯊꯧ ꯔꯥꯖꯀꯨꯃꯥꯔ ꯑꯗꯨꯅ ꯍꯥꯏꯔꯛꯂꯤꯕꯗꯨ ꯀꯔꯤꯝꯇ ꯈꯨꯝꯕ ꯉꯝꯂꯝꯗꯦ꯫ ꯃꯔꯝ ꯑꯗꯨꯅ ꯊꯣꯡꯕ ꯊꯥꯛꯄ ꯍꯩꯇꯕ, ꯐꯤꯁꯥ ꯂꯣꯟꯁꯥ ꯍꯩꯇꯕ ꯅꯨꯄꯤꯗꯤ ꯑꯩꯒꯤ ꯇꯥꯂꯣꯏ ꯑꯣꯏꯔꯣꯏ ꯍꯥꯏꯗꯨꯅ ꯅꯤꯡꯊꯧ ꯑꯗꯨꯅ ꯌꯥꯕ ꯀꯧꯕ ꯂꯩꯔꯝꯗꯦ꯫ ꯑꯁꯨꯝꯅ ꯍꯥꯏꯔꯤꯕ ꯅꯤꯡꯊꯧ ꯑꯗꯨꯒꯤ ꯃꯆꯥꯅꯨꯄꯥ ꯔꯥꯖꯀꯨꯃꯥꯔ ꯑꯗꯨꯒꯤ ꯇꯥꯂꯣꯏ ꯑꯁꯨꯝ ꯈꯜꯂꯛꯄꯗ ꯐꯪꯂꯛꯇ꯭ꯔꯗꯨꯅ ꯍꯧꯖꯤꯛꯇꯤ ꯂꯩꯄꯥꯛ ꯂꯩꯄꯥꯛꯇꯒꯤ ꯂꯥꯛꯂꯝꯕ ꯔꯥꯖꯀꯨꯃꯥꯔꯤꯁꯤꯡ ꯑꯗꯨꯁꯨ ꯂꯥꯛꯅꯈꯤꯗ꯭ꯔꯤ, ꯍꯥꯏꯕꯗꯤ ꯂꯣꯏꯁꯤꯜꯂꯛꯂꯕꯅꯤꯅ꯫ ꯃꯁꯤꯗꯒꯤꯗꯤ ꯀꯝꯗꯧꯔꯤ? ꯔꯥꯖꯀꯨꯃꯥꯔ ꯑꯗꯨꯒꯤ ꯃꯍꯥꯛꯀꯤ ꯃꯄꯥꯕꯨꯡ ꯅꯤꯡꯊꯧ ꯑꯗꯨꯅ ꯁꯒꯣꯜ ꯄꯥꯎ ꯊꯥꯗꯨꯅ ꯂꯩꯄꯥꯛ ꯄꯨꯝꯕꯗ ꯂꯥꯎꯊꯣꯛꯈ꯭ꯔꯤ, ꯃꯗꯨꯗꯤ ꯔꯥꯖꯀꯨꯃꯥꯔ ꯑꯗꯨꯒꯤ ꯇꯥꯂꯣꯏ ꯑꯣꯏꯅꯅꯕꯒꯤꯗꯃꯛꯇ ꯔꯥꯖꯀꯨꯃꯥꯔꯤ ꯑꯃꯕꯨ ꯈꯟꯒꯅꯤ, ꯑꯗꯨꯕꯨ ꯂꯥꯛꯀꯗꯧꯔꯤꯕꯁꯤꯡ ꯑꯁꯤ ꯍꯟꯊꯕ ꯖꯥꯇꯤ ꯑꯃꯗꯤ ꯑꯋꯥꯡꯕ ꯖꯥꯇꯤ ꯊꯤꯗꯅ ꯂꯥꯛꯄꯨ ꯂꯥꯛꯂꯕꯗꯤ ꯋꯥꯍꯪ ꯄꯥꯎꯍꯪ ꯇꯧꯒꯅꯤ꯫ ꯀꯔꯤꯒꯨꯝꯕꯗ ꯔꯥꯖꯀꯨꯃꯥꯔ ꯑꯗꯨꯅ ꯍꯪꯂꯤꯕ ꯋꯥꯍꯪꯁꯤꯡ ꯑꯗꯨꯒꯤ ꯄꯥꯎꯈꯨꯝ ꯃꯇꯤꯛ ꯆꯥꯅ ꯄꯤꯕ ꯉꯝꯂꯕꯗꯤ ꯇꯥꯂꯣꯏꯁꯤꯡꯗ ꯆꯜꯍꯟꯗꯨꯅ ꯂꯩꯃꯔꯦꯟ ꯐꯝꯊꯣꯟ ꯍꯥꯞꯀꯅꯤ ꯍꯥꯏꯗꯨꯅ ꯂꯥꯎꯊꯣꯛꯈ꯭ꯔꯦ꯫ ꯋꯥꯐꯝ ꯑꯗꯨ ꯇꯥꯔꯕꯗ ꯃꯍꯥꯔꯥꯅꯤ ꯑꯣꯏꯅꯤꯡꯕ ꯅꯨꯄꯤ ꯀꯌꯥ ꯀꯌꯥ ꯀꯣꯅꯨꯡ ꯑꯗꯨꯗ ꯇꯤꯜꯂꯔꯤ꯫ ꯃꯇꯝ ꯑꯗꯨꯗ ꯔꯥꯖꯀꯨꯃꯥꯔ ꯑꯗꯨꯅ ꯊꯥ 8 ꯆꯨꯞꯅ ꯋꯥꯍꯪ ꯄꯥꯎꯍꯪ ꯇꯧꯗꯨꯅ ꯂꯥꯛꯂꯤꯕꯁꯤꯡ ꯑꯗꯨꯕꯨ ꯃꯊꯪ ꯃꯊꯪ ꯎꯅꯔꯝꯃꯤ꯫ ꯑꯗꯨꯕꯨ ꯔꯥꯖꯀꯨꯃꯥꯔ ꯑꯗꯨꯅ ꯄꯥꯝꯂꯤꯕꯗꯣ ꯑꯃꯠꯇ ꯐꯪꯂꯝꯗꯦ꯫ ꯂꯥꯛꯂꯤꯕ ꯔꯥꯖꯀꯨꯃꯥꯔꯤ ꯑꯣꯏꯅꯒꯅꯤ ꯍꯥꯏꯗꯨꯅ ꯂꯥꯛꯂꯤꯕ, ꯃꯍꯥꯔꯥꯅꯤ ꯑꯣꯏꯒꯅꯤ ꯍꯥꯏꯗꯨꯅ ꯂꯥꯛꯂꯤꯕ ꯅꯨꯄꯤꯁꯤꯡ ꯑꯗꯨꯗꯤ ꯐꯤꯁꯥ ꯂꯣꯟꯁꯥ ꯍꯩꯔꯝꯂꯒ ꯊꯣꯡꯕ ꯊꯥꯛꯄ ꯍꯩꯇꯕ, ꯊꯣꯡꯕ ꯊꯥꯛꯄ ꯍꯩꯔꯒ ꯐꯤꯁꯥ ꯂꯣꯟꯁꯥ ꯍꯩꯇꯕꯒꯨꯝꯕ ꯑꯃꯗꯤ ꯍꯧꯅ ꯂꯣꯟꯆꯠ ꯈꯪꯂꯝꯗꯕꯒꯨꯝꯕ, ꯑꯗꯨꯒꯨꯝꯕ ꯔꯥꯖꯀꯨꯃꯥꯔ ꯑꯗꯨꯅ ꯄꯥꯝꯗꯕ ꯉꯥꯛꯇ ꯑꯣꯏꯗꯨꯅ ꯂꯩꯔꯤ꯫ ꯑꯁꯨꯝꯅ ꯃꯇꯝ ꯑꯗꯨ ꯍꯧꯈ꯭ꯔꯕꯗ ꯅꯨꯄꯤꯁꯤꯡꯁꯨ ꯂꯩꯔꯛꯇꯕꯗꯒꯤ ꯔꯥꯖꯀꯨꯃꯥꯔ ꯑꯗꯨꯒꯤ ꯅꯨꯄꯤ ꯈꯟꯕꯒꯤ ꯊꯕꯛ ꯑꯗꯣ ꯇꯣꯛꯊꯣꯛꯂꯤ꯫ ꯔꯥꯖꯀꯨꯃꯥꯔ ꯅꯨꯄꯤ ꯑꯃꯠꯇ ꯐꯪꯗ꯭ꯔꯕꯗ ꯃꯊ꯭ꯋꯥꯏ ꯌꯥꯝꯅ ꯅꯨꯡꯉꯥꯏꯇꯅ ꯃꯍꯥꯛ ꯎꯃꯪꯗ ꯀꯣꯏꯊꯣꯛꯂꯨꯒꯦ ꯈꯜꯂꯗꯨꯅ ꯃꯍꯥꯛꯀꯤ ꯁꯒꯣꯜ ꯇꯣꯡꯗꯨꯅ ꯅꯣꯡꯃꯗꯤ ꯀꯣꯏꯊꯣꯛꯂꯛꯄ ꯑꯣꯏꯔꯦ꯫ ꯑꯁꯨꯝꯅ ꯅꯤꯡꯊꯧ ꯃꯆꯥꯅꯨꯄꯥ ꯔꯥꯖꯀꯨꯃꯥꯔ ꯑꯗꯨꯅ ꯑꯁꯨꯝ ꯀꯣꯏꯊꯣꯔꯛꯄꯗ ꯕꯥꯅꯨ ꯍꯥꯏꯔꯤꯕ ꯁꯛꯇ ꯆꯨꯗ ꯋꯥꯠꯇ꯭ꯔꯕꯤ ꯐꯖꯔꯕꯤ ꯅꯨꯄꯤ ꯑꯗꯨꯅ ꯄꯨꯜ ꯑꯃ ꯄꯥꯏꯗꯨꯅ ꯃꯍꯥꯛꯅ ꯄꯨꯈ꯭ꯔꯤꯗꯒꯤ ꯏꯁꯤꯡ ꯁꯣꯛꯂꯨꯔꯒ ꯀꯥꯔꯛꯄꯗ ꯂꯝꯕꯤꯗ ꯊꯦꯡꯅꯔꯕꯣꯏꯔꯦ꯫ ꯃꯇꯝ ꯑꯗꯨꯗ ꯕꯥꯅꯨꯒꯤ ꯐꯖꯕꯗ ꯔꯥꯖꯀꯨꯃꯥꯔ ꯑꯗꯣ ꯄꯨꯡꯉꯥꯎ ꯉꯥꯎꯈ꯭ꯔꯦ꯫ ꯃꯇꯝ ꯑꯗꯨꯗ ꯔꯥꯖꯀꯨꯃꯥꯔ ꯑꯗꯨꯅ ꯆꯪꯁꯤꯜꯂꯛꯇꯨꯅ ꯕꯥꯅꯨꯗꯒꯤ ꯏꯁꯤꯡ ꯈꯔ ꯊꯛꯆꯒꯦ ꯍꯥꯏꯗꯨꯅ ꯅꯤꯔꯤ꯫ ꯃꯇꯝ ꯑꯗꯨꯗ ꯕꯥꯅꯨꯅ, "ꯑꯩꯅ ꯄꯨꯔꯛꯂꯤꯕ ꯂꯥꯏꯖꯤꯁꯤꯡ ꯑꯁꯤꯗꯤ ꯌꯥꯝꯅꯁꯨ ꯃꯣꯠꯂꯤ, ꯁꯅꯥ ꯀꯣꯅꯨꯡꯗꯒꯤ ꯂꯥꯛꯄ ꯔꯥꯖꯀꯨꯃꯥꯔꯅ ꯊꯛꯄꯗ ꯃꯇꯤꯛ ꯆꯥꯗꯦ" ꯍꯥꯏꯗꯨꯅ ꯏꯁꯤꯡ ꯑꯗꯣ ꯔꯥꯖꯀꯨꯃꯥꯔꯅ ꯊꯛꯀꯦ ꯍꯥꯏꯕꯗ ꯌꯥꯗ꯭ꯔꯦ꯫ ꯑꯗꯨꯕꯨ ꯔꯥꯖꯀꯨꯃꯥꯔ ꯑꯗꯨꯅ, "ꯀꯔꯤꯁꯨ ꯑꯀꯥꯏꯕ ꯂꯩꯇꯦ, ꯅꯍꯥꯛꯅ ꯄꯤꯊꯛꯄ ꯂꯥꯏꯖꯤ ꯏꯁꯤꯡ ꯑꯁꯤ ꯊꯛꯂꯒ ꯑꯩꯍꯥꯛ ꯑꯁꯦ ꯑꯅꯥ ꯂꯣꯏꯗꯨꯅ ꯁꯤꯈ꯭ꯔꯕꯁꯨ ꯆꯪꯅ ꯁꯔꯒ ꯀꯥꯕꯅꯤ ꯈꯟꯖꯔꯒꯦ, ꯏꯁꯤꯡ ꯑꯗꯣ ꯈꯖꯤꯛꯇꯗꯤ ꯊꯛꯆꯒꯦ" ꯍꯥꯏꯗꯨꯅ ꯀꯟꯅ ꯃꯍꯥꯏꯔꯕꯗ ꯕꯥꯅꯨ ꯃꯍꯥꯛꯅ ꯄꯣꯔꯛꯂꯤꯕ ꯏꯁꯤꯡ ꯑꯗꯣ ꯄꯤꯊꯛꯂꯤ꯫ ꯑꯔꯥꯝ ꯈꯧꯔꯥꯡꯕ ꯀꯣꯛꯂꯕꯗ ꯔꯥꯖꯀꯨꯃꯥꯔ ꯑꯗꯨꯅ ꯕꯥꯅꯨꯗ ꯀꯔꯤ ꯀꯣꯂꯣꯏ ꯃꯤꯡꯂꯦꯟ ꯀꯧꯕꯒꯦ ꯍꯥꯏꯗꯨꯅ ꯍꯪꯂꯛꯏ꯫ ꯃꯇꯝ ꯑꯗꯨꯗ ꯕꯥꯅꯨꯅ ꯃꯍꯥꯛꯀꯤ ꯀꯣꯂꯣꯏ ꯃꯤꯡꯂꯦꯟ ꯕꯥꯅꯨ ꯀꯧꯏ ꯍꯥꯏꯅꯕꯨ ꯄꯥꯎꯈꯨꯝꯂꯤ꯫ ꯃꯇꯝ ꯑꯗꯨꯗ ꯔꯥꯖꯀꯨꯃꯥꯔ ꯑꯗꯨꯅ ꯃꯍꯥꯛꯀꯤ ꯄꯂꯦꯝ ꯄꯟꯊꯧꯒꯤ ꯃꯃꯤꯡ ꯑꯃꯗꯤ ꯀꯅꯥ ꯀꯅꯥꯒ ꯂꯩꯃꯤꯟꯅꯕ ꯏꯆꯤꯜ ꯏꯎꯄ꯭ꯋꯥꯅ ꯀꯌꯥ ꯁꯨꯕꯅꯣ ꯍꯥꯏꯗꯨꯅ ꯍꯪꯂꯛꯄꯗ ꯕꯥꯅꯨꯅ ꯃꯍꯥꯛꯀꯤꯗꯤ ꯃꯃꯥꯒ ꯃꯄꯥꯒ ꯑꯅꯤꯃꯛ ꯅꯣꯡꯒꯥꯈ꯭ꯔꯦ, ꯃꯕꯦꯟꯄꯣꯛ ꯑꯃ ꯂꯩꯔꯤ, ꯃꯍꯥꯛꯇꯤ ꯂꯝꯖꯥ ꯃꯆꯥꯅꯤ ꯍꯥꯏꯗꯨꯅ ꯌꯥꯝꯅ ꯏꯀꯥꯏꯅ ꯈꯨꯝꯂꯤ꯫ ꯕꯥꯅꯨꯒꯤ ꯃꯇꯧ ꯑꯗꯨꯗ ꯁꯨꯝꯍꯠꯈ꯭ꯔꯕ ꯔꯥꯖꯀꯨꯃꯥꯔ ꯑꯗꯨꯅ ꯕꯥꯅꯨꯗ ꯍꯥꯏꯔꯤ, "ꯅꯍꯥꯛ ꯍꯌꯦꯡꯃꯛ ꯑꯩꯒꯤ ꯁꯅꯥ ꯀꯣꯅꯨꯡꯗ ꯅꯍꯥꯛꯀꯤ ꯅꯕꯦꯟꯗꯧ ꯑꯗꯨꯒ ꯂꯥꯛꯀꯗꯕꯅꯤ꯫ ꯑꯗꯨꯒ ꯑꯩꯅ ꯅꯉꯣꯟꯗ ꯀꯔꯤꯒꯨꯝꯕ ꯋꯥꯍꯪ ꯈꯔ ꯍꯪꯒꯅꯤ꯫ ꯋꯥꯍꯪꯁꯤꯡ ꯑꯗꯨꯒꯤ ꯄꯥꯎꯈꯨꯝ ꯐꯪꯂꯕꯗꯤ ꯅꯪꯕꯨ ꯑꯩꯅ ꯇꯥꯂꯣꯏꯁꯤꯡꯗ ꯍꯥꯞꯂꯒꯅꯤ" ꯍꯥꯏꯗꯨꯅ ꯕꯥꯅꯨꯗ ꯍꯥꯏꯔꯝꯂꯤ꯫ ꯁꯥꯟꯅꯔꯤꯕ ꯋꯥꯔꯤ ꯄꯨꯝꯅꯃꯛ ꯎꯃꯪ ꯑꯗꯨꯒꯤ ꯋꯥꯡꯂꯕ ꯎꯇꯣꯟꯗ ꯂꯩꯔꯤꯕ ꯍꯤꯡꯆꯥꯕꯤ ꯑꯗꯨꯅ ꯂꯣꯏꯅꯃꯛ ꯇꯥꯍꯧꯔꯤ, ꯎꯍꯧꯔꯤ꯫ ꯃꯍꯥꯛꯇꯤ ꯕꯥꯅꯨꯕꯨ ꯀꯣꯏꯁꯦꯜ ꯁꯦꯟꯅꯗꯨꯅ ꯂꯩꯔꯤꯕꯅꯤ꯫ ꯅꯨꯃꯤꯠ ꯑꯗꯨꯁꯨ ꯕꯥꯅꯨꯕꯨ ꯃꯍꯥꯛꯅ ꯆꯦꯟꯗꯨꯅ ꯄꯨꯔꯒꯦ ꯈꯜꯂꯗꯨꯅ ꯇꯥꯟꯖꯥ ꯌꯦꯡꯗꯨꯅ ꯂꯩꯔꯤꯉꯩ ꯇꯥꯟꯖꯥ ꯑꯗꯨꯗ ꯔꯥꯖꯀꯨꯃꯥꯔ ꯑꯗꯨ ꯂꯥꯛꯁꯤꯜꯂꯛꯄꯗꯒꯤ ꯃꯍꯥꯛ ꯑꯃꯨꯛ ꯍꯟꯗꯨꯅ ꯎꯃꯪ ꯑꯗꯨꯗ ꯆꯦꯟꯁꯤꯟꯈꯤꯕꯅꯤ꯫ ꯑꯁꯨꯝꯅ ꯇꯧꯗꯨꯅ ꯍꯧꯖꯤꯛꯇꯤ ꯔꯥꯖꯀꯨꯃꯥꯔ ꯑꯗꯨꯅ ꯕꯥꯅꯨꯕꯨ ꯃꯍꯥꯛꯀꯤ ꯀꯣꯟꯊꯣꯡ ꯐꯥꯎꯕ ꯊꯤꯜꯂꯝꯂꯕ ꯃꯇꯨꯡꯗ ꯔꯥꯖꯀꯨꯃꯥꯔ ꯑꯗꯣ ꯁꯒꯣꯜ ꯈꯨꯗꯨꯞ ꯊꯥꯗꯨꯅ ꯋꯥꯈꯜ ꯅꯨꯡꯉꯥꯏꯅ ꯃꯌꯨꯝ ꯌꯧꯈ꯭ꯔꯦ꯫ ꯁꯅꯥ ꯀꯣꯅꯨꯡ ꯌꯧꯔꯨꯕꯗ ꯔꯥꯖꯀꯨꯃꯥꯔ ꯑꯗꯨꯒꯤ ꯃꯑꯣꯡ ꯃꯇꯧ ꯑꯗꯨꯗ ꯂꯩꯔꯤꯕ ꯐꯝꯅꯥꯏꯕꯁꯤꯡ ꯑꯃꯗꯤ ꯂꯩꯔꯤꯕ ꯃꯍꯥꯛꯀꯤ ꯃꯄꯥꯕꯨꯡ ꯑꯃꯗꯤ ꯃꯃꯥ ꯏꯕꯦꯝꯃ ꯃꯈꯣꯏꯁꯨ ꯆꯤꯡꯅꯕ ꯈꯔꯗꯤ ꯄꯣꯛꯂꯤ꯫ ꯃꯍꯥꯛꯅ ꯈꯣꯏꯗꯥꯕ ꯃꯤ ꯁꯣꯏꯗꯅ ꯐꯪꯂꯝꯂꯒꯅꯤ ꯍꯥꯏꯗꯨꯅ ꯃꯈꯣꯏꯁꯨ ꯍꯔꯥꯎꯖꯔꯤ꯫ ꯑꯁꯨꯝꯅ ꯑꯁꯣꯝꯗꯅ ꯀꯝꯗꯧꯔꯤ? ꯕꯥꯅꯨꯅ ꯌꯨꯝ ꯌꯧꯔꯛꯂꯕꯗ ꯃꯕꯦꯟꯗꯧ ꯆꯟꯗꯨꯔꯤꯗ ꯋꯥꯐꯝ ꯄꯨꯝꯅꯃꯛ ꯇꯝꯂꯤ꯫ ꯋꯥꯐꯝ ꯑꯗꯨ ꯇꯥꯕꯗ ꯃꯕꯦꯟꯗꯧꯅ ꯀꯔꯝ ꯇꯧꯅꯤ? ꯍꯧꯖꯤꯛꯇꯤ ꯅꯤꯡꯊꯧꯒꯤ ꯃꯆꯥꯅꯨꯄꯥ ꯑꯗꯨꯅ ꯔꯥꯖꯀꯨꯃꯥꯔ ꯑꯗꯨꯅ ꯂꯥꯛꯂꯣ ꯍꯥꯏꯔꯛꯂꯕꯅꯤꯅ ꯆꯠꯄ ꯇꯥꯕꯅꯤ꯫ ꯀꯔꯤꯕꯨ ꯍꯥꯏꯔꯛꯀꯗꯧꯔꯤꯕꯅꯣ ꯍꯥꯏꯗꯨꯅ ꯃꯈꯣꯏ ꯌꯥꯝꯅ ꯋꯥꯖꯔꯝꯃꯤ꯫ ꯑꯁꯨꯝꯅ ꯃꯇꯝ ꯑꯗꯨ ꯍꯧꯈꯤꯕꯅ ꯍꯧꯖꯤꯛꯇꯤ ꯆꯟꯗꯨꯔꯤ ꯑꯃꯗꯤ ꯕꯥꯅꯨ ꯂꯩꯖꯕ ꯐꯤꯔꯣꯜ ꯁꯦꯠ ꯆꯥꯗꯨꯅ ꯀꯦꯅ ꯃꯧꯅ ꯁꯅꯥ ꯀꯣꯅꯨꯡ ꯀꯥꯔꯛꯂꯤ꯫ ꯕꯥꯅꯨꯅ ꯁꯅꯥ ꯀꯣꯅꯨꯡ ꯀꯥꯔꯛꯄ ꯑꯗꯨ ꯈꯨꯟꯖꯥ ꯄꯨꯝꯅꯃꯛ ꯑꯗꯨꯒꯤ ꯄꯥꯈꯪꯁꯤꯡ ꯑꯗꯨꯅ ꯇꯥꯟꯅ ꯇꯥꯟꯅꯗꯨꯅ ꯌꯦꯡꯂꯤꯕꯅꯤ꯫ ꯕꯥꯅꯨꯒꯤ ꯐꯖꯕ ꯑꯗꯨꯗ ꯃꯌꯥꯝ ꯄꯨꯝꯅꯃꯛꯅ ꯍꯥꯏꯅꯩ, "ꯕꯥꯅꯨꯗꯤ ꯔꯥꯖꯀꯨꯃꯥꯔ ꯑꯗꯨꯅ ꯁꯣꯏꯗꯅ ꯂꯧꯈ꯭ꯔꯒꯅꯤ꯫ ꯑꯩꯈꯣꯏꯅ ꯉꯍꯥꯟ ꯃꯈꯩ ꯈꯟꯖꯔꯤꯕ ꯋꯥꯈꯜ ꯑꯁꯤꯗꯤ ꯂꯩꯆꯤꯟꯗ ꯇꯦꯟꯀꯥꯞꯄ, ꯎꯇꯣꯟꯗ ꯇꯦꯟꯗꯝꯕ ꯑꯣꯏꯗꯨꯅ ꯂꯩꯍꯧꯔꯒꯅꯤ꯫ ꯇꯥꯔꯪꯗ ꯌꯨꯝꯁꯥꯗꯨꯅ ꯍꯧꯖꯤꯛꯇꯤ ꯑꯁꯥ ꯀꯥꯏꯔꯦꯗꯣ" ꯍꯥꯏꯗꯨꯅ ꯃꯌꯥꯝꯗꯣ ꯆꯤꯕꯣꯟ ꯆꯤꯕꯣꯟ ꯉꯥꯡꯅꯍꯧꯔꯤ꯫ ꯑꯁꯨꯝ ꯂꯥꯛꯄꯅ ꯆꯟꯗꯨꯔꯤ ꯑꯃꯗꯤ ꯕꯥꯅꯨ ꯁꯅꯥ ꯀꯣꯅꯨꯡ ꯌꯧꯔꯛꯂꯕꯗ ꯉꯥꯛꯂꯤꯕ ꯂꯥꯟꯃꯤ ꯄꯨꯝꯅꯃꯛ ꯕꯥꯅꯨꯒꯤ ꯐꯖꯕꯗ ꯉꯥꯎꯈ꯭ꯔꯦ꯫ ꯁꯨꯡꯁꯣꯏ ꯁꯣꯏꯗꯅ ꯔꯥꯖꯀꯨꯃꯥꯔꯅ ꯕꯥꯅꯨꯕꯨ ꯃꯍꯥꯔꯥꯅꯤ ꯑꯣꯏꯅ ꯈꯟꯈ꯭ꯔꯒꯅꯤ ꯍꯥꯏꯗꯨꯅ ꯉꯥꯛꯂꯤꯕ ꯊꯣꯡꯉꯥꯛꯄꯁꯤꯡ ꯑꯗꯨꯅꯁꯨ ꯂꯤꯝꯐꯨ ꯂꯤꯝꯐꯨ ꯍꯥꯏꯅꯍꯧꯔꯤ꯫ ꯉꯥꯡꯅ ꯁꯛꯅꯔꯤꯕꯁꯤꯡ ꯑꯗꯣ ꯆꯟꯗꯨꯔꯤ ꯑꯃꯗꯤ ꯃꯍꯥꯛꯀꯤ ꯃꯁꯨ ꯅꯨꯄꯤ ꯕꯥꯅꯨꯁꯨ ꯇꯥꯔꯤꯕꯅꯤ꯫ ꯑꯁꯨꯝ ꯂꯥꯛꯄꯅ ꯁꯅꯥ ꯀꯣꯅꯨꯡ ꯌꯧꯔꯕꯗ ꯃꯌꯥꯝꯅ ꯃꯍꯥꯛꯄꯨ ꯇꯔꯥꯝ ꯇꯔꯥꯝ ꯀꯧꯁꯤꯜꯂꯤ꯫ ꯃꯗꯨꯒꯤ ꯃꯇꯨꯡꯗ ꯅꯤꯡꯊꯤꯔꯕ ꯐꯤꯖꯦꯠ ꯂꯩꯇꯦꯡ ꯁꯦꯠꯇꯨꯅ ꯁꯅꯥꯒꯤ ꯁꯤꯡꯍꯥꯁꯟꯗ ꯉꯥꯟꯊꯣꯏꯔꯤꯕ ꯔꯥꯖꯀꯨꯃꯥꯔ ꯑꯗꯨꯒꯤ ꯃꯅꯥꯛꯇ ꯕꯥꯅꯨ ꯅꯣꯜꯂꯨꯛꯅ ꯆꯪꯁꯤꯟꯖꯔꯛꯏ꯫ "ꯅꯨꯡꯁꯤꯔꯕ ꯃꯇꯧꯅ ꯑꯩ ꯉꯁꯤ ꯂꯥꯛꯆꯔꯦ꯫ ꯉꯔꯥꯡ ꯍꯥꯏꯔꯝꯕꯒꯤ ꯃꯇꯨꯡ ꯏꯟꯅ ꯀꯔꯤ ꯌꯥꯋꯥ ꯇꯥꯛꯄꯤꯒꯗꯕꯅꯣ?" ꯍꯥꯏꯗꯨꯅ ꯕꯥꯅꯨꯅ ꯍꯪꯂꯛꯂꯤ꯫ ꯃꯇꯝ ꯑꯗꯨꯗ ꯔꯥꯖꯀꯨꯃꯥꯔ ꯑꯗꯨꯅ ꯅꯤꯡꯊꯤꯔꯕ ꯁꯤꯡꯍꯥꯁꯟ ꯑꯃꯗ ꯃꯈꯨꯠ ꯊꯤꯟꯗꯨꯅ "ꯑꯁꯤꯗ ꯐꯝꯃꯨ" ꯍꯥꯏꯗꯨꯅ ꯐꯝꯍꯜꯂꯤ꯫ ꯃꯌꯥꯝ ꯄꯨꯝꯅꯃꯛꯁꯨ ꯏꯀꯣꯏ ꯀꯣꯏꯅ ꯐꯝꯗꯨꯅ ꯀꯔꯤ ꯀꯔꯤ ꯇꯧꯔꯛꯀꯗꯧꯔꯤꯕꯅꯣ ꯍꯥꯏꯗꯨꯅ ꯌꯦꯡꯗꯨꯅ ꯂꯩꯅꯔꯤꯕꯅꯤ꯫ ꯇꯥꯟꯖꯥ ꯑꯗꯨꯗ ꯔꯥꯖꯀꯨꯃꯥꯔ ꯑꯗꯨꯅ ꯍꯪꯉꯤ, "ꯕꯥꯅꯨ, ꯅꯍꯥꯛ ꯐꯤꯁꯥ ꯂꯣꯟꯁꯥ ꯍꯩꯕ꯭ꯔꯥ?" ꯍꯥꯏꯗꯨꯅ ꯍꯪꯂꯛꯄꯗ ꯕꯥꯅꯨꯅ "ꯍꯣꯏ, ꯑꯩ ꯍꯩꯖꯩ" ꯍꯥꯏꯗꯨꯅ ꯈꯨꯝꯃꯤ꯫ ꯃꯇꯝ ꯑꯗꯨꯗ ꯔꯥꯖꯀꯨꯃꯥꯔ ꯑꯗꯣ ꯌꯥꯝꯅ ꯍꯔꯥꯎꯖꯔꯤ꯫ ꯃꯗꯨꯒꯤ ꯃꯇꯨꯡꯗ "ꯅꯍꯥꯛ ꯊꯣꯡꯕ ꯊꯥꯛꯄꯗꯤ ꯀꯗꯥꯏ ꯐꯥꯎꯕ ꯍꯩꯕꯒꯦ?" ꯍꯥꯏꯗꯨꯅ ꯍꯪꯂꯛꯄꯗ ꯕꯥꯅꯨꯅ "ꯑꯩꯅ ꯍꯩꯇꯕ ꯁꯪꯂꯧ ꯏꯟꯖꯥꯡ ꯃꯊꯦꯜ ꯂꯩꯇꯦ" ꯍꯥꯏꯗꯨꯅ ꯈꯨꯝꯂꯛꯄꯗ ꯍꯔꯥꯎꯕꯅ ꯂꯨꯇꯣꯟ ꯁꯥꯠꯈ꯭ꯔꯦ꯫ ꯑꯗꯨꯒ ꯂꯩꯔꯤꯕ ꯂꯥꯟꯃꯤꯁꯤꯡ ꯑꯃꯗꯤ ꯅꯤꯡꯊꯧ ꯑꯃꯗꯤ ꯃꯍꯥꯔꯥꯅꯤ ꯂꯣꯏꯅꯃꯛ ꯍꯔꯥꯎꯅꯔꯕꯅꯤ꯫ ꯃꯆꯥꯅꯨꯄꯥꯒꯤ ꯅꯨꯄꯤ ꯐꯪꯂꯒꯅꯤ ꯈꯜꯂꯨꯕꯗ ꯌꯥꯝꯅ ꯍꯔꯥꯎꯖꯔꯤ꯫ ꯑꯁꯨꯝꯅ ꯕꯥꯅꯨꯗ ꯍꯪꯂꯨ ꯍꯪꯂꯨꯕ ꯈꯨꯗꯤꯡꯃꯛꯇ ꯂꯣꯏꯅꯃꯛ ꯉꯝꯂꯝꯂꯕ ꯈꯨꯝꯂꯛꯄ ꯑꯗꯨꯗꯗꯤ ꯌꯥꯝꯅ ꯍꯔꯥꯎꯔꯤ꯫ ꯃꯁꯤꯗꯒꯤꯗꯤ ꯔꯥꯖꯀꯨꯃꯥꯔ ꯑꯗꯨꯅ "ꯅꯍꯥꯛ ꯌꯦꯡꯂꯒꯦ ꯂꯥꯛꯑꯣ" ꯍꯥꯏꯗꯨꯅ ꯃꯍꯥꯛꯄꯨ ꯐꯤꯁꯥꯀꯣꯜꯗ ꯄꯨꯁꯤꯜꯂꯛꯇꯨꯅ ꯐꯤ ꯁꯥꯍꯜꯂꯤ꯫ ꯕꯥꯅꯨꯅ ꯁꯥꯔꯛꯄ ꯐꯤ ꯌꯦꯡꯕꯗ ꯑꯁꯨꯛꯀꯤ ꯃꯇꯤꯛ ꯐꯖꯔꯤ꯫ ꯃꯍꯥꯛꯅ ꯍꯛꯂꯛꯄ ꯂꯩꯔꯣꯡꯁꯤꯡꯗ ꯃꯤꯠ ꯊꯨꯝꯍꯠꯂꯤ꯫ ꯃꯗꯨꯒꯤ ꯃꯇꯨꯡꯗ ꯊꯣꯡ ꯊꯥꯛꯅꯕ ꯃꯍꯥꯛꯀꯤ ꯆꯥꯛꯁꯪꯗ ꯄꯨꯁꯤꯟꯗꯨꯅ ꯃꯍꯥꯛꯄꯨ ꯊꯣꯡ ꯊꯥꯛꯍꯜꯂꯤ꯫ ꯃꯍꯥꯛꯅ ꯊꯣꯡ ꯊꯥꯛꯂꯛꯄ ꯈꯨꯗꯤꯡꯃꯛ, ꯆꯥꯔꯨ ꯆꯥꯔꯨꯕ ꯈꯨꯗꯤꯡꯃꯛꯇ ꯑꯁꯣꯏꯕ ꯑꯃꯠꯇ ꯌꯥꯎꯗꯦ, ꯑꯍꯥꯎꯕꯒꯤ ꯑꯍꯥꯎꯕ ꯉꯥꯛꯇꯅꯤ꯫ ꯔꯥꯖꯀꯨꯃꯥꯔꯒꯤ ꯄꯨꯟꯁꯤꯗ ꯑꯗꯨꯛ ꯍꯥꯎꯕꯗꯤ ꯆꯥꯗ꯭ꯔꯤ ꯍꯥꯏꯕ ꯌꯥꯏ꯫ ꯃꯇꯧ ꯑꯁꯨꯝꯅ ꯕꯥꯅꯨ ꯔꯥꯖꯀꯨꯃꯥꯔ ꯑꯗꯨꯅ ꯈꯟꯒꯠꯂꯕ ꯅꯨꯄꯤ ꯑꯃ ꯑꯣꯏꯅ ꯃꯌꯥꯝꯗ ꯂꯥꯎꯊꯣꯛꯈ꯭ꯔꯦ꯫ ꯃꯁꯤꯗꯒꯤꯗꯤ ꯁꯒꯣꯜ ꯄꯥꯎ ꯊꯥꯗꯨꯅ ꯈꯨꯡꯒꯪ ꯈꯨꯡꯒꯪ ꯆꯠꯇꯨꯅ ꯂꯥꯛꯂꯤꯕ ꯐꯥꯏꯔꯦꯜꯒꯤ 14ꯅꯤ ꯄꯥꯟꯕ ꯅꯨꯃꯤꯠ ꯑꯁꯤꯗ ꯕꯥꯅꯨ ꯑꯃꯗꯤ ꯔꯥꯖꯀꯨꯃꯥꯔ ꯃꯈꯣꯏ ꯑꯅꯤ ꯆꯥꯎꯅ ꯂꯨꯍꯣꯡ ꯈꯣꯡꯗꯣꯡ ꯇꯧꯒꯅꯤ ꯍꯥꯏꯗꯨꯅ ꯂꯩꯕꯥꯛ ꯁꯤꯟꯕ ꯊꯨꯡꯅ ꯂꯥꯎꯊꯣꯛꯈ꯭ꯔꯦ꯫ ꯑꯁꯨꯝꯅ ꯁꯒꯣꯜ ꯄꯥꯎ ꯂꯥꯛꯄ ꯑꯗꯨꯗ ꯎꯃꯪꯗ ꯂꯣꯠꯇꯨꯅ ꯂꯩꯔꯤꯕ ꯍꯤꯡꯆꯥꯕꯤ ꯑꯗꯨꯗꯤ ꯄꯣꯔꯣꯛ ꯄꯣꯔꯣꯛ ꯆꯥꯛꯂꯝꯃꯤ꯫ ꯃꯔꯝꯗꯤ ꯕꯥꯅꯨꯕꯨ ꯃꯍꯥꯛꯅ ꯑꯃꯨꯛꯇꯪ ꯆꯥꯕ ꯐꯪꯖꯔꯕꯗꯤ ꯈꯟꯗꯨꯅ ꯀꯨꯏꯔꯕ ꯃꯇꯝ ꯑꯁꯦ ꯇꯥꯟꯖꯥ ꯌꯦꯡꯗꯨꯅ ꯂꯩꯔꯛꯄꯅꯤ꯫ ꯑꯗꯨꯕꯨ ꯆꯟꯗꯨꯔꯤ ꯍꯥꯏꯔꯤꯕ ꯃꯍꯥꯛꯀꯤ ꯃꯕꯦꯟꯄꯣꯛ ꯑꯗꯨꯅ ꯁꯦꯟꯅꯔꯒ ꯑꯗꯨꯝ ꯂꯩꯈꯤꯕꯅ ꯆꯥꯕ ꯉꯝꯗꯅ ꯉꯁꯤꯁꯨ ꯂꯩꯔꯛꯈꯤꯕꯅꯤ꯫ ꯑꯗꯨꯒ ꯍꯧꯖꯤꯛꯅ ꯅꯤꯡꯊꯧꯒꯤ ꯂꯣꯏꯅꯕꯤ ꯑꯣꯏꯈ꯭ꯔꯅꯤ ꯈꯜꯂꯨꯕꯗ, ꯃꯍꯥꯛꯅ ꯕꯥꯅꯨꯕꯨ ꯆꯥꯕ ꯐꯪꯂꯔꯣꯏ ꯈꯜꯂꯨꯕꯗ ꯍꯦꯟꯅ ꯍꯦꯟꯅ ꯁꯥꯎꯅꯤꯡꯗꯨꯅ ꯃꯍꯥꯛ ꯀꯟꯅ ꯀꯟꯅ ꯂꯥꯎꯗꯨꯅ ꯀꯞꯂꯤ꯫ ꯑꯁꯨꯝꯅ ꯍꯧꯖꯤꯛꯇꯤ ꯕꯥꯅꯨ ꯃꯍꯥꯛ ꯌꯨꯝꯗꯒꯤ ꯍꯜꯂꯛꯂꯤ꯫ ꯑꯁꯨꯝꯅ ꯕꯥꯅꯨ ꯑꯃꯗꯤ ꯆꯟꯗꯨꯔꯤ ꯃꯈꯣꯏ ꯑꯅꯤ ꯌꯨꯝ ꯌꯧꯔꯛꯂꯕꯗ ꯅꯤꯡꯊꯧꯅ ꯃꯈꯣꯏꯕꯨ ꯉꯥꯛ ꯁꯦꯟꯅꯅꯕꯒꯤꯗꯃꯛꯇ ꯃꯅꯥꯏ ꯃꯁꯜ ꯊꯥꯔꯛꯇꯨꯅ ꯉꯥꯛ ꯁꯦꯟꯈ꯭ꯔꯦ꯫ ꯃꯁꯤꯒꯤ ꯃꯇꯨꯡ ꯍꯧꯖꯤꯛꯇꯤ ꯔꯥꯖꯀꯨꯃꯥꯔ ꯑꯗꯨꯒ ꯕꯥꯅꯨꯒ ꯂꯨꯍꯣꯡ ꯈꯣꯡꯗꯣꯡ ꯇꯧꯅꯅꯕꯒꯤꯗꯃꯛꯇ ꯁꯦꯝꯕ ꯁꯥꯕ ꯍꯧꯈ꯭ꯔꯦ꯫ ꯆꯟꯗꯨꯔꯤ ꯍꯥꯏꯔꯤꯕ ꯍꯅꯨꯕꯤ ꯑꯗꯨꯒꯤꯁꯨ ꯌꯨꯝ ꯀꯩ ꯄꯨꯝꯅꯃꯛ ꯁꯦꯝꯖꯤꯟꯗꯨꯅ ꯐꯖꯔꯕ ꯂꯩꯇꯦꯡ ꯀꯌꯥꯅ ꯍꯧꯖꯤꯛꯇꯤ ꯁꯦꯝ ꯁꯥꯕ ꯍꯧꯈ꯭ꯔꯦ꯫ ꯅꯣꯡꯃꯒꯤ ꯅꯨꯃꯤꯠꯅꯤ꯫ ꯆꯟꯗꯨꯔꯤ ꯍꯥꯏꯔꯤꯕ ꯍꯅꯨꯕꯤꯗꯨ ꯎꯃꯪ ꯃꯅꯨꯡ ꯑꯗꯨꯗ ꯃꯍꯥꯛꯅ ꯕꯅꯨ ꯍꯥꯏꯔꯤꯕ ꯃꯁꯨꯅꯨꯄꯤ ꯑꯗꯨꯒꯤ ꯃꯀꯣꯛꯇ ꯊꯦꯠꯅꯅꯕ ꯂꯩ ꯈꯔ ꯂꯥꯡꯉꯨꯒꯦ ꯈꯟꯗꯨꯅ ꯂꯩ ꯊꯤꯕ ꯂꯥꯛꯏ꯫ ꯃꯍꯥꯛꯅ ꯑꯁꯨꯝ ꯂꯥꯛꯄ ꯃꯇꯝꯗ ꯎꯃꯪ ꯑꯗꯨꯗ ꯐꯖꯔꯕ ꯂꯩꯔꯥꯡ ꯀꯌꯥ ꯁꯥꯠꯇꯨꯅ ꯂꯩꯔꯝꯂꯤ꯫ ꯃꯗꯨ ꯍꯦꯛꯂꯤꯉꯩ ꯍꯅꯨꯕꯤ ꯆꯟꯗꯨꯔꯤꯅ ꯑꯀꯣꯏꯕ ꯑꯗꯨꯗ ꯇꯦꯅꯋꯥꯅ ꯈꯣꯡꯕꯒꯤ ꯃꯈꯣꯜ ꯇꯥꯕꯗ ꯀꯗꯥꯏꯗꯅꯣ ꯍꯥꯏꯗꯨꯅ ꯌꯦꯡꯂꯨꯏ꯫ ꯃꯇꯝ ꯑꯗꯨꯗ ꯐꯖꯔꯕ ꯂꯩꯔꯥꯡ ꯑꯃꯒꯤ ꯃꯁꯥꯗ ꯐꯖꯔꯕ ꯇꯦꯅꯋꯥ ꯑꯃ ꯈꯣꯡꯗꯨꯅ ꯂꯩꯔꯝꯂꯤ꯫ ꯃꯇꯝ ꯑꯗꯨꯗ ꯆꯟꯗꯨꯔꯤ ꯍꯥꯏꯔꯤꯕ ꯕꯅꯨꯒꯤ ꯃꯕꯣꯛ ꯑꯗꯨꯅ ꯄꯔꯞ ꯄꯔꯞ ꯆꯪꯁꯤꯟꯗꯨꯅ ꯇꯦꯅꯋꯥ ꯑꯗꯨꯕꯨ ꯅꯥꯜꯂꯨꯔꯤ꯫ ꯃꯇꯝ ꯑꯗꯨꯗ ꯇꯦꯅꯋꯥꯗꯣ ꯌꯥꯝꯅꯁꯨ ꯇꯦ, ꯑꯗꯨꯒ ꯐꯁꯨ ꯌꯥꯝꯅ ꯐꯖꯈꯤ꯫ ꯃꯁꯤꯗꯒꯤꯗꯤ ꯆꯟꯗꯨꯔꯤꯅ ꯇꯦꯅꯋꯥ ꯑꯗꯨꯕꯨ ꯃꯍꯥꯛꯀꯤ ꯃꯁꯨꯅꯨꯄꯤ ꯕꯅꯨꯗ ꯄꯤꯔꯒꯦ ꯈꯜꯂꯗꯨꯅ ꯂꯩꯁꯤꯡ ꯑꯗꯨꯒ ꯂꯣꯏꯅꯅ ꯄꯨꯗꯨꯅ ꯂꯥꯛꯂꯤ꯫ ꯑꯁꯨꯝ ꯂꯥꯛꯄꯅ ꯍꯧꯖꯤꯛꯇꯤ ꯃꯌꯨꯝ ꯌꯧꯔꯕꯗ ꯆꯟꯗꯨꯔꯤꯅ ꯕꯅꯨꯗ ꯇꯦꯅꯋꯥ ꯑꯗꯣ ꯃꯍꯥꯛꯀꯤ ꯃꯇꯥ ꯁꯥꯟꯅꯧ ꯍꯥꯏꯗꯨꯅ ꯄꯤꯕꯤꯔꯝꯃꯤ꯫ ꯕꯅꯨ ꯇꯦꯅꯋꯥ ꯑꯗꯨ ꯎꯕꯗ ꯌꯥꯝꯅ ꯍꯔꯥꯎꯖꯔꯝꯃꯤ, ꯇꯦꯅꯋꯥ ꯑꯗꯨꯒꯤ ꯐꯖꯕ ꯑꯗꯨꯗ꯫ ꯑꯁꯨꯝꯅ ꯇꯧꯗꯨꯅ ꯃꯇꯝ ꯈꯔ ꯂꯩꯔꯕ ꯃꯇꯨꯡ ꯍꯧꯖꯤꯛꯇꯤ ꯔꯥꯖꯀꯨꯃꯥꯔ ꯑꯗꯨꯒ ꯕꯅꯨꯒ ꯂꯨꯍꯣꯡꯒꯗꯕ ꯅꯨꯃꯤꯠ ꯑꯗꯣ ꯌꯧꯁꯤꯜꯂꯛꯂꯤ꯫ ꯍꯥꯏꯔꯤꯕ ꯅꯨꯃꯤꯠ ꯑꯗꯨꯗ ꯕꯅꯨꯕꯨ ꯂꯩꯔꯤꯕ ꯃꯍꯥꯛꯀꯤ ꯃꯃꯥꯟꯅꯕꯤꯁꯤꯡ ꯑꯃꯗꯤ ꯂꯩꯀꯥꯏꯒꯤ ꯃꯆꯦ ꯃꯅꯦꯝꯁꯤꯡꯅ ꯌꯥꯝꯅ ꯅꯤꯡꯊꯤꯅ ꯀꯦꯕꯤꯔꯝꯃꯤ꯫ ꯑꯁꯨꯝꯅ ꯀꯦꯕ ꯄꯨꯡꯂꯣꯏ ꯂꯣꯏꯁꯤꯜꯂꯛꯂꯕꯗ ꯃꯌꯥꯝꯗꯣ ꯃꯄꯥꯟꯗ ꯉꯥꯏꯍꯥꯛ ꯉꯥꯏꯍꯥꯛ ꯊꯣꯛꯅꯈꯤ꯫ ꯇꯥꯟꯖꯥ ꯑꯗꯨꯗ ꯏꯈꯪ ꯈꯪꯍꯧꯗꯅ ꯕꯅꯨꯒꯤ ꯃꯅꯥꯛꯇ ꯐꯩꯔꯦꯜ ꯑꯃꯗ ꯇꯣꯡꯗꯨꯅ ꯂꯩꯔꯝꯕ ꯇꯦꯅꯋꯥ ꯑꯗꯣ ꯈꯨꯗꯛꯇ ꯕꯅꯨꯒ ꯆꯞ ꯃꯥꯟꯅꯕ ꯀꯩꯅ꯭ꯌꯥ ꯑꯃ ꯑꯣꯟꯊꯣꯔꯛꯂꯤ꯫ ꯃꯇꯝ ꯑꯗꯨꯗ ꯕꯅꯨꯗꯤ ꯉꯛꯄꯗ ꯂꯣꯏꯈ꯭ꯔꯦ꯫ "ꯅꯍꯥꯛ ꯀꯅꯥꯅꯣ?" ꯍꯥꯏꯗꯨꯅ ꯍꯪꯉꯤ꯫ ꯃꯇꯝ ꯑꯗꯨꯗ ꯃꯍꯥꯛꯀꯤ ꯃꯃꯥꯡꯗ ꯂꯦꯞꯂꯤꯕ ꯕꯅꯨ ꯑꯗꯨꯅ, "ꯑꯩꯍꯥꯛ ꯑꯁꯦ ꯎꯃꯪ ꯑꯁꯤꯒꯤ ꯃꯅꯨꯡꯗ ꯂꯩꯕ ꯍꯤꯡꯆꯥꯕꯤꯅꯤ꯫ ꯅꯍꯥꯛ ꯑꯩꯅ ꯆꯥꯅꯤꯡ ꯆꯥꯅꯤꯡꯅ ꯂꯩꯔꯛꯂꯤꯕꯁꯦ ꯀꯨꯏꯔꯕꯅꯤ꯫ ꯑꯗꯨꯕꯨ ꯍꯧꯖꯤꯛꯇꯤ ꯑꯩꯅ ꯅꯪꯕꯨ ꯁꯣꯏꯗꯅ ꯆꯥꯔꯒꯅꯤ꯫ ꯇꯥꯟꯖꯥ ꯑꯃ ꯍꯦꯛ ꯐꯪꯕꯒ ꯅꯍꯥꯛꯄꯨ ꯆꯥꯔꯒꯅꯤ" ꯍꯥꯏꯗꯨꯅ ꯍꯧꯅ ꯍꯧꯅ ꯅꯣꯛꯂꯤ꯫ ꯃꯇꯝ ꯑꯗꯨꯗ ꯕꯥꯅꯨꯒꯤ ꯃꯆꯦ ꯃꯅꯦꯝꯁꯤꯡ ꯆꯪꯂꯛꯄ ꯑꯗꯨꯗ ꯏꯈꯪ ꯈꯪꯍꯧꯗꯅ ꯍꯤꯡꯆꯥꯕꯤ ꯑꯗꯨꯅ ꯑꯣꯜꯂꯕ ꯕꯥꯅꯨ ꯑꯗꯨꯅ ꯃꯆꯤꯟꯗꯒꯤ ꯁꯣꯔ ꯈꯔ ꯀꯥꯝꯂꯛꯄꯗ ꯕꯥꯅꯨ ꯈꯨꯗꯛꯇ ꯇꯦꯅꯋꯥ ꯑꯣꯟꯈ꯭ꯔꯦ꯫ ꯃꯁꯤꯗꯒꯤꯗꯤ ꯕꯥꯅꯨ ꯑꯣꯜꯂꯕ ꯍꯤꯡꯆꯥꯕꯤ ꯑꯗꯨꯅ ꯑꯁꯦꯡꯕ ꯕꯥꯅꯨꯅ ꯑꯣꯜꯂꯕ ꯇꯦꯅꯋꯥ ꯑꯗꯨꯕꯨ ꯃꯍꯥꯛꯀꯤ ꯐꯩꯔꯦꯜ ꯑꯗꯨꯗ ꯊꯥꯡꯒꯠꯇꯨꯅ ꯇꯣꯡꯍꯟꯗꯨꯅ ꯊꯝꯃꯤ꯫ ꯃꯇꯝ ꯑꯗꯨꯗ ꯇꯦꯅꯋꯥ ꯑꯣꯜꯂꯕ ꯕꯥꯅꯨꯅ ꯂꯥꯛꯂꯤꯕ ꯃꯆꯦ ꯃꯅꯦꯝꯁꯤꯡ ꯑꯗꯨꯗ, "ꯑꯩꯗꯤ ꯇꯦꯅꯋꯥ ꯅꯠꯇꯦ, ꯍꯤꯡꯆꯥꯕꯤꯅꯤ ꯑꯗꯨꯗ ꯂꯩꯔꯤꯕꯗꯣ" ꯍꯥꯏꯗꯨꯅ ꯃꯍꯥꯛꯅ ꯈꯣꯡꯗꯨꯅ ꯌꯥꯝꯅ ꯀꯟꯅ ꯍꯥꯏꯅꯅꯕ ꯍꯣꯠꯅꯔꯤ꯫ ꯑꯗꯨꯕꯨ ꯃꯍꯥꯛ ꯎꯄꯥꯏ ꯂꯩꯔꯝꯗꯦ꯫ ꯃꯁꯤꯒꯤ ꯃꯇꯨꯡ ꯍꯧꯖꯤꯛꯇꯤ ꯂꯨꯍꯣꯡꯕꯒꯤ ꯃꯇꯝ ꯌꯧꯁꯤꯜꯂꯛꯂꯗꯨꯅ ꯕꯣꯔ ꯂꯥꯛꯇꯨꯅ, ꯍꯥꯏꯕꯗꯤ ꯔꯥꯖꯀꯨꯃꯥꯔ ꯑꯗꯨ ꯂꯥꯛꯇꯨꯅ ꯂꯨꯍꯣꯡ ꯈꯣꯡꯗꯣꯡꯕ ꯇꯧꯈ꯭ꯔꯦ꯫ ꯃꯁꯤꯗꯒꯤꯗꯤ ꯕꯥꯅꯨ ꯁꯅꯥ ꯀꯣꯅꯨꯡꯗ ꯁꯥꯃꯨꯅ ꯊꯥꯡꯗꯨꯅ ꯁꯥꯃꯨꯒꯤ ꯗꯣꯂꯥꯏꯗ ꯃꯌꯥꯏ ꯕꯦꯟꯖꯥꯏ ꯕꯦꯡꯒꯨꯟ ꯈꯣꯡꯗꯨꯅ ꯄꯣꯔꯛꯂꯤ꯫ ꯃꯇꯧ ꯑꯁꯨꯝꯅ ꯕꯥꯅꯨ ꯑꯃꯗꯤ ꯔꯥꯖꯀꯨꯃꯥꯔ ꯌꯨꯝꯕꯥꯜ ꯀꯩꯕꯥꯜ ꯇꯧꯗꯨꯅ ꯍꯞꯇꯥ ꯑꯃꯔꯣꯝ ꯂꯩꯃꯤꯟꯅꯔꯛꯂꯤ꯫ ꯃꯇꯝ ꯑꯗꯨꯗ ꯔꯥꯖꯀꯨꯃꯥꯔ ꯑꯗꯨꯅ ꯕꯥꯅꯨꯗ ꯍꯩ ꯈꯔ ꯁꯦꯝꯃꯛꯅꯕꯒꯤꯗꯃꯛꯇ ꯍꯥꯏꯔꯤ꯫ ꯃꯇꯝ ꯑꯗꯨꯗ ꯕꯥꯅꯨꯒꯤ ꯃꯅꯥꯛꯇ ꯇꯦꯅꯋꯥ ꯑꯗꯨꯁꯨ ꯑꯗꯨꯃꯛ ꯂꯩꯔꯤꯕꯅꯤ꯫ ꯃꯍꯥꯛꯀꯤ ꯑꯋꯨꯟꯄꯣꯠ ꯑꯣꯏꯅ ꯃꯕꯦꯟꯄꯣꯛ ꯆꯟꯗꯨꯔꯤꯅ ꯍꯥꯄꯛꯂꯤꯕꯅꯤ꯫ ꯇꯦꯅꯋꯥ ꯑꯗꯣ ꯑꯁꯨꯛꯀꯤ ꯃꯇꯤꯛ ꯐꯖꯕꯅ ꯀꯣꯅꯨꯡꯒꯤ ꯂꯩꯇꯦꯡ ꯑꯣꯏꯅꯕꯒꯤꯗꯃꯛꯇꯁꯨ ꯊꯝꯂꯤꯕꯅꯤ꯫ ꯑꯁꯨꯝꯅ ꯇꯧꯗꯨꯅ ꯕꯥꯅꯨ ꯍꯥꯏꯔꯤꯕ ꯍꯤꯡꯆꯥꯕꯤꯅ ꯑꯣꯜꯂꯕ ꯅꯨꯄꯤ ꯑꯗꯨꯗ ꯔꯥꯖꯀꯨꯃꯥꯔ ꯑꯗꯨꯅ ꯍꯩ ꯈꯔ ꯁꯦꯝꯂꯛꯅꯕ ꯍꯥꯏꯔꯨꯕ ꯑꯗꯨꯗ ꯃꯍꯥꯛꯅ ꯍꯩꯁꯤꯡꯗꯣ ꯁꯦꯝꯂꯛꯏ꯫ ꯑꯗꯨꯕꯨ ꯁꯦꯝꯂꯛꯂꯤꯕ ꯍꯩ ꯑꯗꯨꯗꯤ ꯆꯨꯝꯅꯈꯛꯀꯤ ꯆꯕꯥꯛ ꯆꯕꯥꯛ ꯁꯣꯏꯔꯒ ꯄꯨꯊꯣꯔꯛꯂꯤ꯫ ꯃꯇꯝ ꯑꯗꯨꯗ ꯔꯥꯖꯀꯨꯃꯥꯔ ꯑꯗꯨꯅ, "ꯍꯤ, ꯀꯔꯤꯅꯣꯅꯦ ꯕꯥꯅꯨ, ꯅꯍꯥꯛꯅ ꯉꯁꯤ ꯁꯦꯝꯂꯛꯂꯤꯕ ꯍꯩ ꯑꯁꯤꯗꯤ? ꯅꯍꯥꯛꯄꯨ ꯑꯩꯅ ꯑꯍꯥꯟꯕ ꯎꯕꯃꯛꯇꯗ ꯅꯍꯥꯛ ꯑꯁꯤ ꯁꯦꯝꯕ ꯁꯥꯕ ꯌꯥꯝꯅ ꯍꯩꯕ ꯃꯤꯁꯛ ꯑꯃꯅꯤ ꯍꯥꯏꯗꯨꯅ ꯈꯪꯈ꯭ꯔꯕꯅꯤ꯫ ꯑꯗꯨꯒ ꯅꯍꯥꯛꯄꯨ ꯑꯩꯅ ꯋꯥꯍꯪ ꯄꯥꯎꯍꯪ ꯇꯧꯅꯅꯕꯒꯤ ꯀꯧꯈꯠꯄ ꯅꯨꯃꯤꯠ ꯑꯗꯨꯗ ꯅꯍꯥꯛꯅ ꯁꯦꯝꯈꯤꯕ ꯍꯩ ꯑꯗꯨꯁꯨ ꯑꯩꯅ ꯑꯁꯨꯛꯀꯤ ꯃꯇꯤꯛ ꯈꯣꯏꯗꯥꯏ꯫ ꯑꯗꯨꯅ ꯃꯗꯨꯒ ꯆꯞ ꯃꯥꯟꯅꯅ ꯁꯦꯝꯃꯛꯎ" ꯍꯥꯏꯔꯤ꯫ ꯃꯇꯝ ꯑꯗꯨꯗ ꯕꯥꯅꯨꯅ ꯅꯣꯛꯐꯦꯠ ꯇꯧꯗꯨꯅ, "ꯉꯁꯤꯗꯣ ꯑꯩ ꯍꯛꯆꯥꯡ ꯈꯔ ꯅꯨꯡꯉꯥꯏꯇ꯭ꯔꯦ, ꯃꯔꯝ ꯑꯗꯨꯅꯅꯤ꯫ ꯉꯁꯤꯒꯤꯗꯤ ꯃꯁꯤ ꯆꯥꯕꯤꯔꯣ" ꯍꯥꯏꯔꯛꯄꯗ ꯅꯤꯡꯊꯧ ꯊꯋꯥꯏ ꯈꯔ ꯅꯨꯡꯉꯥꯏꯇꯦ꯫ "ꯍꯣꯏ, ꯍꯣꯏ" ꯍꯥꯏꯗꯨꯅ ꯃꯍꯥꯛ ꯑꯗꯨꯃꯛ ꯆꯥꯔꯤ꯫ ꯃꯁꯤꯒꯤ ꯃꯇꯨꯡ ꯅꯣꯡꯃ ꯅꯤꯅꯤ ꯂꯩꯔꯒ ꯔꯥꯖꯀꯨꯃꯥꯔ ꯑꯗꯨꯅ ꯍꯤꯡꯆꯥꯕꯤꯅ ꯑꯣꯜꯂꯕ ꯕꯥꯅꯨ ꯑꯗꯨꯗ ꯍꯥꯏꯔꯤ, "ꯉꯁꯤꯗꯤ ꯅꯍꯥꯛꯅ ꯊꯣꯡꯕ ꯆꯥꯛ ꯏꯟꯁꯥꯡꯗꯣ ꯑꯩ ꯌꯥꯝꯅ ꯆꯥꯅꯤꯡꯏ, ꯑꯗꯨꯅ ꯑꯩ ꯆꯒꯦꯝ ꯄꯣꯝꯕ ꯌꯥꯝꯅ ꯆꯥꯅꯤꯡꯂꯦ꯫ ꯆꯒꯦꯝ ꯄꯣꯝꯕ, ꯁꯤꯡꯖꯨ ꯑꯃꯗꯤ ꯑꯇꯩ ꯑꯇꯩ ꯃꯊꯦꯜꯁꯤꯡ ꯅꯍꯥꯛꯅ ꯂꯥꯡꯉꯛꯎ" ꯍꯥꯏꯔꯤ꯫ ꯍꯤꯡꯆꯥꯕꯤ ꯑꯗꯨꯗꯤ ꯑꯗꯨꯒꯨꯝꯕ ꯊꯣꯡꯕ ꯊꯥꯛꯄ ꯍꯩꯕ ꯅꯠꯇꯦ, ꯃꯔꯝ ꯑꯗꯨꯅ ꯃꯆꯤꯜꯗ ꯍꯣꯏ ꯍꯥꯏꯖꯔꯕꯁꯨ ꯀꯔꯝꯅ ꯇꯧꯁꯤꯒꯦ ꯍꯥꯏꯗꯨꯅ ꯋꯥꯈꯜ ꯈꯟꯅ ꯈꯟꯅ ꯄꯪꯊꯣꯡꯒ ꯊꯣꯡꯖꯤꯜꯂꯝꯃꯤ꯫ ꯃꯇꯧ ꯑꯁꯨꯝꯅ ꯄꯪꯊꯣꯡꯒ ꯊꯣꯡꯖꯤꯜꯂꯕꯅꯤꯅ ꯅꯤꯡꯊꯧ ꯔꯥꯖꯀꯨꯃꯥꯔ ꯑꯗꯨꯅ ꯆꯥꯕꯗ ꯆꯥꯕ ꯌꯥꯗ꯭ꯔꯦ, ꯍꯥꯎꯇꯕꯅ ꯑꯃꯨꯛꯇꯣꯏꯕ ꯂꯣꯏꯔꯦ꯫" ꯃꯇꯝ ꯑꯗꯨꯗ ꯔꯥꯖꯀꯨꯃꯥꯔ ꯑꯗꯨꯅ, "ꯅꯍꯥꯛꯄꯨ ꯑꯩꯅ ꯊꯣꯡꯕ ꯊꯥꯛꯄꯒꯤ ꯆꯥꯡꯌꯦꯡ ꯇꯧꯕ ꯃꯇꯝꯗ ꯐꯅ ꯅꯤꯡꯊꯤꯅ ꯍꯩꯈꯤꯕꯅꯤ, ꯑꯗꯨꯒ ꯅꯍꯥꯛꯅ ꯍꯩꯔꯝꯗ꯭ꯔꯤꯕꯁꯤꯅ ꯀꯔꯤꯒꯤꯅꯣ?" ꯍꯥꯏꯗꯨꯅ ꯍꯪꯂꯤ꯫ ꯃꯇꯝ ꯑꯗꯨꯗ ꯍꯤꯡꯆꯥꯕꯤꯅ ꯑꯣꯜꯂꯕ ꯚꯥꯅꯨ ꯑꯗꯨꯅ, "ꯑꯩ ꯍꯛꯆꯥꯡ ꯅꯨꯡꯉꯥꯏꯇꯗꯅ ꯇꯧꯕꯅꯤ" ꯍꯥꯏꯗꯨꯅ ꯈꯨꯝꯃꯤ꯫ ꯅꯤꯡꯊꯧ ꯍꯟꯗꯛꯃꯨꯛꯁꯨ ꯃꯍꯥꯛ ꯋꯥꯈꯜ ꯀꯌꯥ ꯅꯨꯡꯉꯥꯏꯇꯦ꯫ ꯃꯍꯥꯛꯅ ꯂꯧꯔꯨꯔꯤꯕ ꯚꯥꯅꯨꯁꯤ ꯃꯇꯝ ꯃꯇꯝꯒꯤ ꯑꯣꯏꯅ ꯁꯛꯂꯣꯟ ꯄꯨꯕꯤꯔꯥ ꯅꯠꯇ꯭ꯔꯒꯅ ꯚꯥꯅꯨ ꯑꯣꯟꯅꯔꯕ꯭ꯔꯥ ꯍꯥꯏꯗꯨꯅ ꯃꯕꯣꯛꯅꯤꯡꯗ ꯆꯤꯡꯅꯕ ꯍꯧꯔꯛꯂꯤ꯫ ꯃꯁꯤꯒꯤ ꯃꯇꯨꯡ ꯍꯧꯖꯤꯛ ꯑꯇꯣꯞꯄ ꯆꯥꯡꯌꯦꯡ ꯑꯃꯒꯤꯗꯃꯛꯇ ꯔꯥꯖꯀꯨꯃꯥꯔ ꯑꯗꯨꯅ ꯚꯥꯅꯨꯕꯨ ꯃꯍꯥꯛꯀꯤꯗꯃꯛꯇ ꯆꯔꯩ ꯐꯤ ꯑꯃ ꯁꯥꯗꯨꯅ ꯀꯣꯛꯌꯦꯠ ꯑꯣꯏꯅꯅꯕꯒꯤꯗꯃꯛꯇ ꯐꯖꯔꯕ ꯂꯩꯇꯦꯡꯁꯤꯡ ꯍꯛꯎ ꯍꯥꯏꯗꯨꯅ ꯚꯥꯅꯨꯗ ꯍꯥꯏꯔꯤ꯫ ꯑꯗꯨꯕꯨ ꯚꯥꯅꯨꯗꯤ ꯁꯥꯕ ꯍꯩꯇꯕꯅꯤꯅ ꯃꯍꯥꯛꯀꯤ ꯐꯤꯁꯥꯈꯣꯜꯗ ꯀꯥꯈꯠꯂꯒ ꯐꯤꯁꯥꯈꯣꯜ ꯑꯗꯨꯗ ꯁꯥꯔꯤꯕꯗꯨ ꯃꯑꯣꯡ ꯑꯃꯠꯇ ꯇꯥꯗ꯭ꯔꯤ꯫ ꯂꯪꯁꯨ ꯂꯣꯏꯅꯃꯛ ꯇꯠꯂꯤ꯫ ꯑꯗꯨꯕꯨ ꯂꯪ ꯁꯝꯕ ꯍꯩꯇꯕꯅ ꯍꯦꯟꯅ ꯍꯦꯟꯅ ꯄꯨꯟꯁꯤꯟꯗꯨꯅ ꯍꯧꯖꯤꯛꯇꯤ ꯃꯇꯨꯝ ꯇꯥꯕ ꯍꯥꯏꯕꯗꯨ ꯑꯣꯏꯔꯤ꯫ ꯇꯧꯔꯤꯕ ꯑꯗꯨꯗ ꯔꯥꯖꯀꯨꯃꯥꯔ ꯍꯦꯟꯅ ꯍꯦꯟꯅ ꯆꯤꯡꯅꯈ꯭ꯔꯤ꯫ ꯃꯁꯤꯗꯒꯤꯗꯤ ꯚꯥꯅꯨꯕꯨ ꯀꯣꯅꯨꯡ ꯑꯗꯨꯗ ꯊꯅꯝꯂꯒ ꯀꯣꯅꯨꯡ ꯑꯗꯨꯒꯤ ꯃꯇꯥꯏꯗ ꯂꯩꯕ ꯃꯍꯥꯛꯅ ꯌꯥꯝꯅ ꯊꯥꯖꯕ ꯑꯃꯥꯏꯕ ꯄꯟꯗꯤꯠ ꯑꯃꯒꯤ ꯃꯅꯥꯛꯇ ꯂꯥꯛꯇꯨꯅ ꯃꯍꯥꯛꯀꯤ ꯃꯅꯥꯛꯇ ꯂꯩꯔꯤꯕ ꯚꯥꯅꯨ ꯑꯁꯤ ꯑꯩꯅ ꯌꯨꯝ ꯑꯁꯤꯗ, ꯍꯥꯏꯕꯗꯤ ꯀꯣꯅꯨꯡꯗ ꯀꯧꯈꯠꯇꯨꯅ ꯋꯥꯍꯪ ꯄꯥꯎꯍꯪ ꯇꯧꯗꯨꯅ ꯃꯍꯥꯛꯄꯨ ꯆꯥꯡꯌꯦꯡ ꯇꯧꯕ ꯃꯇꯝꯗꯗꯤ ꯌꯥꯝꯅ ꯐꯈꯤꯕꯅꯤ ꯑꯃꯗꯤ ꯌꯥꯝꯅꯁꯨ ꯍꯩꯈꯤꯕꯅꯤ꯫ ꯑꯗꯨꯒ ꯍꯧꯖꯤꯛꯅ ꯀꯔꯤ ꯑꯃꯠꯇ ꯍꯩꯔꯝꯗ꯭ꯔꯦ꯫ ꯃꯁꯤꯅ ꯀꯝꯗꯧꯔꯤꯕꯅꯣ? ꯃꯥꯒꯤꯁꯤ ꯁꯅꯥ ꯀꯣꯅꯨꯡꯗ ꯂꯩꯅꯤꯡꯕꯒꯤ ꯃꯍꯥꯛꯅ ꯃꯇꯝ ꯈꯔꯒꯤ ꯑꯣꯏꯅ ꯑꯩꯉꯣꯟꯗ ꯃꯥꯌꯥ ꯇꯧꯔꯤꯕ꯭ꯔꯥ ꯍꯥꯏꯗꯨꯅ ꯍꯪꯉꯛꯂꯤ꯫ ꯃꯇꯝ ꯑꯗꯨꯗ ꯄꯟꯗꯤꯠ ꯑꯗꯨꯅ ꯉꯥꯏꯍꯥꯛ ꯋꯥꯈꯜ ꯈꯜꯂꯒ ꯁꯅꯥ ꯀꯣꯅꯨꯡ ꯑꯗꯨꯗ ꯂꯩꯔꯤꯕ ꯅꯨꯄꯤ ꯑꯗꯨ ꯍꯤꯡꯆꯥꯕꯤꯅ ꯁꯥꯏꯑꯣꯟ ꯇꯧꯕ ꯁꯣꯏꯗꯅ ꯑꯣꯏꯔꯝꯒꯅꯤ꯫ ꯑꯁꯨꯝꯅ ꯍꯥꯏꯔꯒ ꯄꯟꯗꯤꯠ ꯑꯗꯨꯅ ꯀꯔꯤ ꯀꯔꯤꯅꯣ ꯂꯩꯋꯥ ꯈꯔ ꯁꯣꯟꯗꯨꯅ ꯃꯍꯥꯛꯀꯤ ꯁꯦꯂꯦꯞ ꯑꯗꯨꯗ ꯈꯣꯔꯣ ꯈꯣꯔꯣ ꯈꯔ ꯈꯣꯠꯂꯤ꯫ ꯑꯁꯨꯝꯅ ꯈꯣꯠꯂꯕ ꯃꯇꯨꯡꯗ ꯔꯥꯖꯀꯨꯃꯥꯔ ꯑꯗꯨꯗ ꯍꯥꯏꯔꯛꯂꯤ, "ꯅꯍꯥꯛꯀꯤ ꯅꯅꯥꯛꯇ ꯂꯩꯔꯤꯕ ꯑꯗꯨꯗꯤ ꯍꯤꯡꯆꯥꯕꯤꯅꯤ, ꯑꯗꯨꯒ ꯅꯍꯥꯛꯀꯤ ꯅꯥꯀꯟꯗ ꯉꯥꯟꯊꯣꯏꯔꯤꯕ ꯇꯦꯅꯋꯥ ꯑꯗꯨꯕꯨꯅ ꯅꯍꯥꯛꯅ ꯃꯇꯝ ꯀꯨꯏꯅꯗꯒꯤ ꯈꯟꯖꯗꯨꯅ ꯂꯥꯛꯂꯤꯕ, ꯅꯪꯅꯁꯨ ꯌꯥꯝꯅ ꯄꯥꯝꯖꯔꯤꯕ ꯚꯥꯅꯨ ꯍꯥꯏꯔꯤꯕ ꯅꯨꯄꯤ ꯑꯗꯨꯅꯤ" ꯍꯥꯏꯗꯨꯅ ꯄꯟꯗꯤꯠ ꯑꯗꯨꯅ ꯍꯥꯏꯔꯛꯂꯤ꯫ ꯋꯥꯐꯝ ꯑꯗꯨ ꯇꯥꯕꯗ ꯔꯥꯖꯀꯨꯃꯥꯔ ꯉꯛꯄꯗ ꯂꯣꯏꯈ꯭ꯔꯦ꯫ ꯃꯗꯨꯕꯨ ꯑꯣꯏꯊꯣꯛꯄ ꯌꯥꯕ꯭ꯔꯥꯅꯦ ꯍꯥꯏꯗꯨꯅ꯫ ꯃꯁꯤꯗꯒꯤꯗꯤ ꯄꯟꯗꯤꯠ ꯑꯗꯨꯅ "ꯑꯩ ꯇꯧꯒꯦ ꯂꯥꯛꯎ" ꯍꯥꯏꯗꯨꯅ ꯀꯧꯔꯛꯂꯤ꯫ ꯑꯁꯨꯝꯅ ꯄꯟꯗꯤꯠ ꯑꯗꯣ ꯂꯥꯛꯂꯕꯗ ꯁꯅꯥ ꯀꯣꯅꯨꯡ ꯑꯗꯨꯗ ꯆꯥꯎꯔꯕ ꯀꯣꯝꯖꯥꯎ ꯑꯃꯕꯨ ꯇꯧꯊꯣꯛꯍꯜꯂꯤ꯫ ꯍꯥꯏꯔꯤꯕ ꯀꯣꯝꯖꯥꯎ ꯑꯗꯨꯗ ꯁꯤꯡꯒꯪ ꯃꯌꯥꯝ ꯑꯃ ꯄꯩꯁꯤꯟꯗꯨꯅ ꯃꯩ ꯊꯥꯍꯜꯂꯤ꯫ ꯃꯇꯝ ꯑꯗꯨꯗ ꯄꯟꯗꯤꯠ ꯑꯗꯨꯅ, "ꯃꯍꯥꯔꯥꯅꯤ ꯏꯕꯦꯝꯃ, ꯅꯍꯥꯛꯇꯤ ꯂꯩꯕꯥꯛ ꯑꯁꯤꯒꯤ ꯃꯍꯥꯔꯥꯅꯤ ꯑꯣꯏꯔꯕꯅꯤꯗꯣ꯫ ꯑꯗꯨꯅ ꯃꯍꯥꯔꯥꯅꯤ ꯕꯥꯅꯨ, ꯅꯍꯥꯛꯅ ꯃꯁꯤꯒꯤ ꯆꯥꯎꯔꯕ ꯀꯣꯝ ꯑꯁꯦ ꯆꯣꯡꯊꯣꯛꯄꯤꯗꯨꯅ ꯀꯗꯥꯏ ꯐꯥꯎꯕ ꯇꯧꯕ ꯉꯝꯕꯒꯦ ꯍꯥꯏꯕꯗꯨ ꯃꯌꯥꯝꯗ ꯎꯠꯄꯤꯌꯨ꯫ ꯍꯧꯖꯤꯛꯇꯤ ꯂꯩꯕꯥꯛ ꯑꯃꯒꯤ ꯃꯍꯥꯔꯥꯅꯤ ꯑꯣꯏꯔꯕꯅꯤꯅ ꯑꯆꯧꯕ ꯃꯇꯤꯛ ꯃꯒꯨꯟ ꯑꯃ ꯆꯦꯟꯐꯝ ꯊꯣꯛꯏ꯫" ꯑꯗꯨꯝꯅ ꯍꯥꯏꯔꯛꯄꯗ ꯕꯥꯅꯨꯅ ꯁꯤꯒꯨꯝꯕ ꯀꯣꯝ ꯃꯆꯥ ꯑꯁꯤꯗꯤ ꯀꯔꯤꯁꯨ ꯅꯠꯇꯦ ꯍꯥꯏꯗꯨꯅ ꯆꯣꯡꯊꯣꯛꯈ꯭ꯔꯤ꯫ ꯃꯗꯨ ꯎꯕꯗ ꯔꯥꯖꯀꯨꯃꯥꯔ ꯑꯗꯨꯁꯨ ꯈꯪꯂꯤ, ꯃꯁꯦ ꯍꯤꯡꯆꯥꯕꯤꯅꯤ ꯍꯥꯏꯕꯁꯤ ꯊꯥꯖꯔꯤ꯫ ꯑꯗꯨꯒ ꯀꯣꯅꯨꯡ ꯑꯗꯨꯒꯤ ꯑꯀꯣꯏꯕꯗ ꯂꯩꯔꯤꯕ ꯃꯟꯇ꯭ꯔꯤ ꯃꯟꯗꯣꯟ ꯐꯝꯅꯥꯏꯕ ꯁꯦꯅꯥꯄꯇꯤꯁꯤꯡ ꯑꯗꯨꯁꯨ ꯍꯧꯖꯤꯛ ꯇꯧꯔꯤꯕ ꯑꯁꯤꯗ ꯕꯥꯅꯨ ꯁꯥꯗꯨꯅ ꯂꯩꯔꯤꯕꯁꯤ ꯍꯤꯡꯆꯥꯕꯤꯅꯤ ꯍꯥꯏꯕꯗꯣ ꯈꯪꯂꯤ꯫ ꯃꯁꯤꯒꯤ ꯃꯇꯨꯡꯗ ꯑꯄꯤꯛꯄ ꯇꯣꯡꯖꯩ ꯃꯔꯤꯜ ꯑꯃꯕꯨꯁꯨ ꯄꯥꯟꯖꯤ ꯑꯗꯨꯅ ꯂꯤꯠꯅꯅꯕꯒꯤꯗꯃꯛꯇ ꯍꯥꯏꯔꯤ꯫ ꯑꯗꯨꯁꯨ ꯍꯤꯡꯆꯥꯕꯤ ꯑꯗꯨꯅ ꯊꯣꯏꯗ꯭ꯔꯤꯡ ꯃꯔꯨꯃꯨꯛ ꯄꯤꯛꯁꯤꯜꯂꯒ ꯀꯣꯏꯆꯦꯟ ꯆꯦꯟꯗꯨꯅ ꯂꯤꯠꯈ꯭ꯔꯦ꯫ ꯃꯇꯝ ꯑꯗꯨꯗ ꯂꯩꯔꯤꯕ ꯅꯤꯡꯊꯧꯒꯤ ꯂꯥꯟꯃꯤꯁꯤꯡ ꯑꯗꯨꯗ ꯔꯥꯖꯀꯨꯃꯥꯔ ꯑꯗꯨꯅ ꯏꯪꯒꯤꯠ ꯇꯧꯗꯨꯅ ꯍꯤꯡꯆꯥꯕꯤ ꯑꯗꯨꯕꯨ ꯇꯥꯅ ꯀꯣꯏꯁꯤꯟꯗꯨꯅ ꯊꯝꯈ꯭ꯔꯦ꯫ ꯃꯁꯤꯗꯒꯤꯗꯤ ꯆꯦꯟꯐꯝ ꯂꯩꯇ꯭ꯔꯕ ꯍꯤꯡꯆꯥꯕꯤ ꯑꯗꯣ ꯍꯧꯖꯤꯛꯇꯤ ꯑꯣ ꯈꯣꯡꯅ ꯀꯞꯂꯛꯂꯤ꯫ ꯃꯇꯝ ꯑꯗꯨꯗ ꯔꯥꯖꯀꯨꯃꯥꯔ ꯑꯗꯨꯅ ꯇꯦꯅꯋꯥ ꯑꯣꯟꯗꯨꯅ ꯂꯩꯔꯤꯕ ꯃꯍꯥꯛꯀꯤ ꯅꯨꯡꯁꯤꯖꯔꯕꯤ ꯕꯥꯅꯨ ꯑꯁꯦ ꯃꯤ ꯑꯣꯜꯍꯜꯂꯨ, ꯑꯗꯨ ꯑꯣꯏꯔꯕꯗꯤ ꯅꯍꯥꯛꯄꯨ ꯊꯥꯗꯣꯛꯄꯤꯒꯅꯤ ꯍꯥꯏꯔꯤ꯫ ꯃꯇꯝ ꯑꯗꯨꯗ ꯄꯪꯂꯕ ꯍꯤꯡꯆꯥꯕꯤ ꯑꯗꯨꯅ ꯕꯥꯅꯨ ꯑꯗꯣ ꯃꯤꯒꯤ ꯁꯛꯇꯝꯗ ꯑꯣꯟꯊꯣꯔꯛꯂꯤ꯫ ꯑꯁꯨꯝꯅ ꯑꯣꯟꯊꯣꯛꯍꯜꯂꯕ ꯃꯇꯨꯡꯗ ꯕꯥꯅꯨ ꯑꯗꯣ ꯌꯥꯝꯅ ꯀꯞꯆꯈꯤ꯫ ꯃꯇꯝ ꯑꯗꯨꯗ ꯅꯤꯡꯊꯧ ꯔꯥꯖꯀꯨꯃꯥꯔ ꯑꯗꯨꯅ ꯍꯤꯡꯆꯥꯕꯤ ꯑꯗꯣ ꯃꯈꯣꯡ ꯃꯈꯨꯠ ꯄꯨꯟꯁꯤꯜꯂꯒ ꯑꯊꯥꯞꯄ ꯂꯨꯛꯅꯨꯡ ꯑꯃꯗ ꯄꯨꯗꯨꯅ ꯃꯍꯥꯛꯄꯨ ꯍꯤꯡꯅ ꯍꯤꯡꯅ ꯃꯩ ꯊꯥꯗꯣꯛꯇꯨꯅ ꯃꯥꯡꯍꯟꯈꯣ ꯍꯥꯏꯗꯨꯅ ꯌꯥꯊꯪ ꯇꯧꯕꯗꯒꯤ ꯃꯅꯥꯏ ꯃꯌꯥꯝꯅ ꯃꯍꯥꯛꯄꯨ ꯐꯥꯗꯨꯅ ꯄꯨꯈꯤ, ꯑꯗꯨꯒ ꯍꯤꯡꯆꯥꯕꯤ ꯑꯗꯣ ꯃꯩ ꯊꯥꯗꯨꯅ ꯍꯥꯠꯈꯤ꯫ ꯃꯁꯤꯗꯒꯤꯗꯤ ꯕꯥꯅꯨ ꯑꯃꯗꯤ ꯔꯥꯖꯀꯨꯃꯥꯔ ꯃꯈꯣꯏ ꯑꯅꯤꯗꯣ ꯁꯅꯥ ꯀꯣꯅꯨꯡ ꯑꯗꯨꯗ ꯌꯥꯝꯅ ꯅꯨꯡꯉꯥꯏꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯋꯥꯍꯩ ꯋꯥꯇꯥ ꯄꯨꯝꯅꯃꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯇꯥꯕꯤꯔꯤꯕꯁꯤꯡꯕꯨ ꯑꯔꯣꯏꯕꯗ ꯑꯃꯨꯛꯀ ꯍꯟꯅ ꯈꯨꯔꯨꯝꯖꯔꯤ꯫